ꯈꯝꯕ! ꯁꯤꯗ ꯂꯥꯎꯅꯦ, ꯏꯅꯥꯎ ꯏꯕꯨꯡꯉꯣ꯫ ꯁꯥꯝꯕ, ꯑꯩꯅ ꯇꯥꯔꯤ ꯄꯥꯎꯁꯦ ꯑꯆꯨꯝꯕ꯭ꯔꯣ, ꯁꯥꯝꯕ? ꯃꯥꯅꯦ, ꯇꯥꯃꯣ꯫ ꯑꯆꯨꯝꯕꯅꯤ꯫ ꯑꯗꯨꯕꯨ ꯅꯌꯥꯝꯕ ꯊꯋꯥꯏ ꯌꯥꯝ ꯅꯨꯡꯉꯥꯏꯇꯦ꯫ ꯃꯤꯔꯥꯡꯃꯦꯟ, ꯅꯪꯗꯤ ꯑꯩꯅ ꯁꯣꯏꯗꯅ ꯍꯥꯠꯅꯕ ꯁꯤꯟꯈꯤꯅꯤ, ꯃꯤꯔꯥꯡꯃꯦꯟ꯫ ꯀꯃꯥꯏꯅ? ꯁꯥꯝꯕ, ꯅꯪ ꯅꯌꯥꯝꯕ ꯍꯥꯠꯈꯤꯕꯒꯤ ꯂꯃꯟ ꯈꯨꯝꯅꯤꯡꯗꯕ꯭ꯔꯥ, ꯁꯥꯝꯕ? ꯇꯥꯃꯣꯊꯤ, ꯑꯩꯅ ꯏꯌꯥꯝꯕ ꯍꯥꯠꯈꯤꯕ ꯃꯤꯕꯨ ꯑꯩꯅ ꯂꯦꯝꯅ ꯈꯛ ꯊꯥꯔꯣꯏ꯫ ꯑꯗꯨꯕꯨ ꯇꯥꯃꯣꯊꯤ, ꯑꯩꯗꯤ ꯏꯆꯝ ꯆꯝꯕ ꯃꯤꯑꯣꯏ ꯑꯃꯈꯛꯅꯤ꯫ ꯃꯤꯔꯥꯡꯃꯦꯟꯅ ꯄꯋꯥꯔ ꯄꯥꯏꯕꯅꯤꯗꯣ꯫ ꯑꯗꯨꯗ ꯀꯔꯤ ꯋꯥꯔꯤ? ꯍꯩꯀꯨꯖꯝꯗ ꯌꯥꯏꯐꯕ ꯀꯧꯕ ꯑꯉꯥꯡ ꯑꯃ ꯂꯩꯕꯅꯤ꯫ ꯃꯥꯒꯤ ꯃꯃꯣꯏꯗꯣ ꯃꯅꯝ ꯍꯦꯛ ꯅꯝꯕꯗ, ꯑꯗꯨꯒ ꯅꯪ ꯁꯣꯏꯗꯅ ꯄꯋꯥꯔ ꯑꯣꯟꯒꯅꯤ, ꯁꯥꯝꯕ꯫ ꯏꯔꯥ, ꯅꯥꯇꯩ ꯆꯥꯗꯕ꯫ ꯑꯩꯅ ꯍꯥꯏꯔꯤꯁꯦ ꯆꯨꯝꯕꯅꯤꯅ, ꯁꯥꯝꯕ꯫ ꯃꯇꯝ ꯊꯤꯟꯍꯟꯕ ꯂꯩꯇꯦꯅ ꯆꯠꯂꯨ, ꯁꯥꯝꯕ, ꯃꯥꯒꯤ ꯃꯅꯥꯛꯇ, ꯍꯩꯀꯨꯖꯝꯒꯤ ꯑꯉꯥꯡꯗꯨꯗ꯫ ꯐꯔꯦ, ꯑꯗꯨꯗꯤ ꯑꯩ ꯍꯧꯖꯤꯛꯃꯛ ꯆꯠꯂꯒ ꯑꯉꯥꯡꯗꯣ ꯑꯩ ꯐꯥꯔꯨꯔꯒꯦ ꯑꯗꯨꯗꯤ꯫ ꯐꯥꯎ, ꯁꯣꯏꯗ꯭ꯔꯕꯅꯤ, ꯁꯥꯝꯕ꯫ ꯐꯔꯦ, ꯇꯥꯃꯣꯊꯤ, ꯒꯨꯗ ꯅꯥꯏꯠ꯫ ꯍꯥ, ꯋꯥꯔꯦꯍꯦ꯫ ꯁꯥꯡꯉꯤꯅꯦ ꯑꯩꯅ ꯂꯥꯛꯏ ꯃꯐꯝꯁꯤꯁꯨ꯫ ꯌꯨꯝ ꯌꯧꯗꯧꯁꯨ ꯋꯥꯠꯂꯤꯁꯤꯗꯤ꯫ ꯀꯥꯏꯗꯒꯤ ꯃꯌꯥꯝ ꯃꯇꯦꯡ ꯄꯥꯡꯕꯗ ꯁꯤ ꯄꯋꯥꯔꯁꯨ ꯂꯣꯏꯈ꯭ꯔꯦꯕ, ꯄꯥꯡꯃꯟꯗꯅ ꯄꯋꯥꯔꯁꯨ ꯂꯣꯏꯈ꯭ꯔꯦꯕ꯫ ꯁꯤ ꯂꯝꯕꯤꯁꯤꯁꯨ ꯑꯣꯇꯣ ꯑꯝ ꯂꯥꯛꯇꯦ, ꯒꯥꯔꯤꯒ ꯑꯝ ꯂꯥꯛꯇꯦ꯫ ꯀꯔꯤꯅꯣ? ꯋꯥꯃꯟꯈ꯭ꯔꯦꯗ꯫ ꯒꯥꯔꯤ ꯑꯝꯇꯪ ꯂꯥꯛꯑꯗꯤ ꯐꯅꯤꯗ꯫ ꯑꯣꯛꯇꯣ ꯑꯃꯗꯤ ꯂꯥꯛꯏ, ꯃꯁꯤ ꯍꯦꯛꯇ ꯐꯥꯔꯒꯦ꯫ ꯒꯥꯔꯤ ꯑꯝꯇ ꯈꯥꯝꯕꯤꯌꯨ ꯀꯩꯅꯣ꯫ ꯑꯁ꯫ ꯀꯩꯗꯧꯔꯦ? ꯑꯣꯖꯥ, ꯑꯩ ꯌꯨꯝꯐꯥꯎꯗ ꯌꯥꯎꯖꯒꯦ꯫ ꯑꯩ ꯆꯠꯄ ꯌꯥꯝ ꯋꯥꯔꯦꯕ꯫ ꯃꯤ ꯖꯥꯠ ꯖꯥꯠ ꯂꯩꯖꯥꯠꯅꯤ, ꯑꯉꯥꯎ ꯑꯐꯩ ꯌꯥꯝ ꯂꯩꯖꯥꯠꯅꯤ꯫ ꯏꯕꯨꯡꯉꯣ, ꯁꯦ ꯂꯨꯄꯥ 10ꯁꯦ ꯇꯧꯔꯒꯅꯦ, ꯑꯆꯥꯄꯣꯠ ꯆꯥꯒꯦꯔꯥ ꯈꯣꯠꯀꯦꯔꯥ ꯇꯧꯔꯒ ꯅꯪ ꯇꯧꯍꯧꯔꯣ꯫ ꯀꯔꯤꯒꯤ ꯄꯩꯁꯥꯅꯣ, ꯑꯣꯖꯥ? ꯑꯣꯖꯥ, ꯈꯤꯇ ꯇꯣꯡꯖꯒꯦ, ꯑꯣꯖꯥ ꯒꯥꯔꯤꯁꯦ꯫ ꯌꯥꯔꯣꯏ, ꯌꯥꯔꯣꯏ꯫ ꯑꯁ, ꯑꯩꯅꯗꯤ ꯃꯥꯏ ꯑꯣꯛꯇꯣꯁꯦ ꯇꯣꯡꯉꯒ ꯌꯨꯝ ꯆꯠꯀꯦꯅ ꯇꯧꯔꯤꯁꯤꯗ ꯂꯨꯄꯥ 10 ꯄꯤꯔ ꯊꯅꯝꯃꯦꯕ ꯃꯥꯅ꯫ ꯑꯩꯁꯤꯕꯨ ꯀꯔꯤ ꯎꯔꯨꯔꯖꯥꯠꯅꯣꯃꯦ? 10ꯁꯤꯅꯕꯨ ꯑꯩ ꯇꯝꯅꯔꯥꯏ ꯃꯅꯥꯛꯁꯨ ꯆꯠꯇꯣꯔꯤꯕ, ꯑꯗꯒꯤ ꯌꯨꯝꯁꯨ ꯌꯧꯗꯣꯔꯤꯕ꯫ ꯎꯄꯥꯏ ꯂꯩꯇꯦ꯫ ꯃꯥ ꯂꯨꯄꯥ 10ꯁꯤ ꯇꯣꯡꯉ ꯆꯠꯂꯣ ꯍꯥꯏꯖꯥꯠꯂꯥ? ꯆꯠꯇ ꯌꯥꯗꯕꯅꯤ, ꯆꯠꯂꯁꯦ꯫ ꯑꯁ, ꯑꯩ ꯇꯝꯅꯔꯥꯏꯗꯣ ꯑꯩ ꯆꯠꯇ ꯌꯥꯗꯦ, ꯑꯩ ꯄꯋꯥꯔ ꯂꯧꯗ ꯌꯥꯗꯦꯕ ꯍꯧꯖꯤꯛ꯫ ꯑꯣꯖꯥ꯫ ꯑꯣ, ꯑꯣꯖꯥ꯫ ꯑꯣ, ꯑꯣꯖꯥ꯫ ꯑꯣ, ꯑꯣꯖꯥ꯫ ꯑꯣ, ꯑꯣꯖꯥ꯫ ꯃꯥꯗꯤꯅꯦ, ꯃꯣꯡꯁꯣꯡꯒꯨꯝꯕ ꯑꯔꯨ ꯑꯔꯨꯕ ꯃꯐꯝꯗ ꯇꯨꯝꯕꯅꯦꯕ꯫ ꯃꯥꯏ ꯁꯪꯁꯤꯗꯁꯨ ꯂꯩꯔꯝꯗꯦꯕ꯫ ꯀꯥꯏꯗꯕꯨ ꯇꯨꯝꯃꯤꯖꯥꯠꯅꯣ? ꯍꯣ, ꯑꯣꯖꯥ꯫ ꯑꯁ! ꯁꯤ ꯂꯩꯔꯦꯅꯦ꯫ ꯑꯁ! ꯍꯣ, ꯑꯣꯖꯥ꯫ ꯍꯣ, ꯑꯣꯖꯥ꯫ ꯅꯅꯥꯏ ꯃꯤꯔꯥꯡꯃꯦꯟ ꯂꯥꯛꯆꯔꯤꯌꯦ, ꯑꯣꯖꯥꯅ ꯈꯨꯄꯥꯛꯅ ꯊꯥꯈꯤꯕꯗꯣ꯫ ꯃꯅꯝ ꯇꯨꯔꯪꯕ, ꯅꯪ ꯑꯃꯨꯛ ꯂꯥꯛꯑꯕ ꯁꯤꯗ? ꯑꯣꯖꯥ, ꯑꯣꯖꯥ, ꯅꯅꯥꯏꯒꯤ ꯄꯋꯥꯔꯁꯦ ꯂꯣꯏꯈ꯭ꯔꯦ ꯑꯣꯖꯥ꯫ ꯄꯋꯥꯔ ꯃꯆꯦꯠ ꯑꯝꯇ ꯄꯤꯕꯤꯌꯨ ꯍꯥꯏꯅ ꯍꯥꯏꯒꯦ ꯂꯥꯛꯆꯕꯅꯦ ꯑꯣꯖꯥ꯫ ꯌꯥꯔꯦ! ꯃꯈꯥ ꯇꯥꯔꯛꯀꯅꯨ꯫ ꯑꯩꯅ ꯃꯣꯏꯔꯥꯡ ꯂꯥꯏ ꯍꯔꯥꯎ ꯆꯠꯂꯤꯉꯩꯗ ꯑꯩꯅ ꯅꯉꯣꯟꯗꯒꯤ ꯂꯧꯕ ꯈꯣꯡꯒ꯭ꯔꯥꯎ ꯃꯔꯥꯡ ꯇꯨꯔꯥꯡꯕꯁꯨ ꯅꯪꯅ ꯂꯣꯟꯅ ꯍꯨꯔꯥꯜꯂ ꯄꯨꯈ꯭ꯔꯦꯗꯅ꯫ ꯑꯩꯅ ꯃꯃꯥꯡꯗꯁꯨ ꯈꯣꯡ ꯍꯥꯝꯃꯤꯉꯩꯗ ꯍꯦꯛ ꯂꯥꯛꯄ, ꯍꯧꯖꯤꯛꯅ ꯉꯁꯤꯅ ꯇꯨꯝꯃꯤꯉꯩꯁꯤꯗ ꯃꯪꯂꯥꯟ ꯅꯨꯡꯉꯥꯏꯕ ꯑꯃ ꯃꯪꯉꯤꯉꯩꯗ ꯅꯪꯅ ꯍꯦꯛꯇ ꯀꯧꯔꯛꯄ꯫ ꯅꯪꯁꯦ ꯇꯥꯟ ꯀꯥꯅ ꯄꯣꯛꯄ ꯑꯉꯥꯡ ꯁꯣꯏꯗꯅ ꯑꯣꯏꯔꯝꯒꯅꯤ ꯃꯁꯤ ꯑꯉꯥꯡꯁꯦ꯫ ꯑꯦ, ꯀꯩꯅꯣ ꯑꯣꯖꯥ? ꯐꯔꯦ, ꯑꯩꯒꯤ ꯃꯃꯥꯡꯗ ꯍꯧꯖꯤꯛꯇ ꯊꯥꯕꯜ ꯆꯣꯡꯈꯤꯕꯗꯣ ꯅꯨꯡꯉꯥꯏꯅ꯫ ꯑꯣꯖꯥ꯫ ꯑꯗꯨ ꯅꯪ ꯑꯩꯒꯤ ꯃꯥꯡꯗ ꯆꯣꯡꯉꯣ, ꯑꯩꯕꯨ ꯄꯦꯜꯍꯜꯂꯨ꯫ ꯑꯗꯨ ꯑꯣꯏꯇꯥꯔꯗꯤ ꯅꯪ ꯍꯥꯏꯕꯗꯣ ꯈꯟꯅꯁꯤ, ꯌꯦꯡꯁꯤ꯫ ꯆꯣꯡꯉꯣ ꯑꯩꯒꯤ ꯃꯥꯡꯁꯤꯗ꯫ ꯊꯥꯕꯜ ꯆꯣꯡꯕꯗꯤ ꯑꯩ ꯄꯣꯛꯄꯗꯒꯤ ꯆꯣꯡꯖꯔꯛꯇ꯭ꯔꯤ ꯑꯣꯖꯥ꯫ ꯊꯥꯕꯜ ꯆꯣꯡꯕꯁꯤꯗꯗꯤ ꯍꯥꯏꯕꯤꯒꯅꯨ ꯑꯣꯖꯥ꯫ ꯑꯩ ꯑꯣꯖꯥꯅ ꯄꯥꯝꯖꯕ ꯖꯒꯣꯏꯗꯣ ꯑꯣꯖꯥ, ꯑꯗꯨ ꯑꯣꯏꯅ ꯁꯥꯖꯔꯒꯦ, ꯑꯣꯖꯥ꯫ ꯖꯒꯣꯏꯗꯤ ꯌꯥꯔꯦ, ꯌꯦꯡꯅꯤꯡꯗ꯭ꯔꯦ꯫ ꯍꯧꯖꯤꯛ ꯑꯩꯒꯤ ꯃꯪꯂꯥꯟꯗ ꯆꯣꯡꯈꯤꯕ ꯊꯥꯕꯜꯗꯣ ꯅꯪ ꯆꯣꯡꯉꯣ꯫ ꯐꯔꯦꯁꯦ, ꯅꯪ ꯍꯩꯇꯕꯅꯤꯅ ꯅꯪꯒꯤ ꯅꯃꯥꯡꯗꯀꯣ ꯑꯩꯅ ꯃꯇꯦꯛ ꯑꯃ ꯑꯩꯒꯤ ꯃꯪꯂꯥꯟꯗ ꯆꯣꯡꯈꯤꯕꯗꯣ ꯑꯣꯖꯥ꯫ ꯅꯪꯉꯣꯟꯗ ꯌꯦꯡꯍꯜꯂꯒꯦ꯫ ꯑꯗꯨꯒ ꯆꯞ ꯃꯥꯟꯅꯅ ꯅꯨꯡꯉꯥꯏꯅ ꯆꯣꯡꯉꯨ꯫ ꯊꯥꯕꯜ ꯆꯣꯡꯕꯗꯤ ꯍꯥꯏꯕꯤꯒꯅꯨ, ꯑꯣꯖꯥ꯫ ꯅꯪ ꯍꯦꯛ ꯊꯥꯕꯜ ꯆꯣꯡꯉꯨ ꯌꯥꯗꯕꯗ ꯑꯩꯅ ꯅꯊꯣꯏ ꯃꯆꯥꯗꯣ ꯑꯣꯖꯥ꯫ ꯑꯩꯅ ꯄꯦꯜꯂꯧ ꯁꯠꯇꯣꯛꯀꯅꯤ꯫ ꯆꯣꯡꯉꯨꯅꯦ꯫ ꯀꯩꯅꯣꯅꯦ ꯑꯩꯕꯨ? ꯊꯥꯕꯜꯗꯣ꯫ ꯊꯥꯕꯜ ꯆꯣꯡꯉꯨꯅꯦ ꯇꯧꯔꯤꯁꯤꯕꯣ꯫ ꯊꯥꯕꯜ ꯆꯣꯡꯗ꯭ꯔꯗꯤ ꯅꯪꯒꯤ ꯅꯊꯣꯏ ꯃꯆꯥꯗꯣ ꯑꯩꯅ ꯄꯦꯜꯂꯧ ꯁꯠꯇꯣꯛꯑꯅꯤ꯫ ꯆꯣꯡꯉꯣ꯫ ꯆꯣꯡꯉꯨꯅꯦ꯫ ꯅꯊꯨꯟꯗꯣ ꯈꯔ ꯏꯜꯂꯨꯅꯦ꯫ ꯍꯣ, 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 ꯍꯣ꯫ ꯃꯥꯜꯂꯦ, ꯃꯥꯜꯂꯦ, ꯈꯔ ꯈꯔ꯫ ꯑꯗꯨꯃꯥꯏꯅ ꯆꯣꯡꯉꯨꯅꯦ꯫ ꯐꯖꯔꯦ꯫ ꯍꯣ꯫ ꯆꯣꯡꯉꯨ, ꯆꯣꯡꯉꯨ꯫ ꯍꯣ꯫ ꯆꯣꯡꯉꯨꯅꯦ, ꯊꯥꯕꯜꯗꯣ꯫ ꯐꯣꯟ ꯂꯥꯛꯏꯅꯦ꯫ ꯀꯩꯅꯣ? ꯊꯥꯕꯜ ꯆꯣꯡꯍꯟ ꯂꯦꯞꯄꯤꯅꯦ꯫ ꯂꯤꯛꯂꯥꯡꯅꯤꯅꯦ꯫ ꯁꯤ ꯄꯥꯏꯗ꯭ꯔꯗꯤ ꯀꯩꯅꯣꯕ ꯃꯥꯅ ꯑꯃꯨꯛ ꯍꯥꯏꯔꯛꯀꯗꯣꯏꯁꯤꯕꯣ? ꯊꯥꯕꯜ ꯆꯣꯡꯉꯨ ꯍꯥꯏꯕꯅꯤ, ꯅꯪꯅ ꯀꯩꯗꯧꯔꯤꯅꯣ ꯂꯦꯞꯄꯤꯗꯣ, ꯃꯨꯔꯨ ꯁꯣꯜꯂꯤꯗꯨꯕꯣ? ꯀꯩꯅꯣ ꯅꯪ ꯄꯥꯏꯗꯨꯕꯣ? ꯂꯤꯛꯂꯥꯡ, ꯑꯩ ꯑꯣꯖꯥꯒꯤ ꯃꯅꯥꯛꯇ ꯊꯥꯕꯜ ꯀꯟꯅ ꯆꯣꯡꯉꯤꯌꯦ꯫ ꯀꯩꯅꯣ ꯃꯥꯅ ꯂꯤꯛꯂꯥꯡ ꯑꯣꯖꯥ ꯍꯥꯏꯗꯨꯕꯣ? ꯀꯩꯅꯣ ꯅꯪ ꯄꯥꯏꯗꯨꯕꯣ? ꯑꯣꯖꯥ, ꯃꯣꯕꯥꯏꯜꯅꯤ꯫ ꯂꯤꯛꯂꯥꯡ, ꯑꯩ ꯑꯣꯖꯥꯒꯤ ꯃꯅꯥꯛꯇ ꯊꯥꯕꯜ ꯀꯟꯅ ꯆꯣꯡꯉꯤꯌꯦ꯫ ꯀꯔꯤꯅꯣ ꯅꯪꯅ ꯄꯥꯏꯔꯤꯗꯨꯕꯣ? ꯃꯨꯔꯨ ꯃꯨꯔꯨ ꯁꯣꯜꯂꯤꯗꯨꯕꯣ? ꯂꯤꯛꯂꯥꯡ, ꯑꯣꯖꯥ꯫ ꯂꯤꯛꯂꯥꯡ ꯑꯣꯖꯥ ꯀꯔꯤꯅꯣ ꯍꯥꯏꯕꯅꯤ? ꯑꯣꯖꯥ, ꯑꯩꯈꯣꯏ ꯁꯥꯏꯅ ꯐꯣꯟ ꯇꯧꯔꯛꯄꯅꯦ, ꯑꯣꯖꯥ꯫ ꯀꯔꯤ? ꯅꯣꯏꯒꯤ ꯁꯥꯏ ꯀꯔꯤ? ꯑꯩ ꯅꯣꯏ ꯍꯧꯖꯤꯛꯀꯥꯟꯒꯤ ꯂꯣꯟꯗꯥ ꯈꯪꯗꯦ꯫ ꯁꯦꯡꯅ ꯍꯥꯏꯌꯨ꯫ ꯑꯣꯖꯥ, ꯁꯥꯏ ꯍꯥꯏꯗꯤꯅꯦ, ꯑꯩꯅ ꯀꯣꯏꯅꯕ ꯅꯨꯄꯤꯗꯣ ꯁꯥꯏ ꯀꯧꯋꯦꯕ꯫ ꯃꯥꯅ ꯐꯣꯟ ꯇꯧꯔꯛꯄꯅꯦꯕ꯫ ꯑꯣꯖꯥ, ꯌꯥꯔꯣꯏꯗ, ꯑꯣꯖꯥ꯫ ꯑꯁ, ꯑꯣꯖꯥ, ꯑꯗꯨ ꯌꯥꯔꯣꯏꯗ꯫ ꯅꯪ ꯈꯣꯡꯒ꯭ꯔꯥꯎ ꯐꯨꯔꯤꯠꯇꯣ ꯑꯝꯇ ꯃꯨꯟꯕꯤꯔꯔꯣꯏ꯫ ꯑꯣꯖꯥ, ꯉꯁꯤꯒꯤꯗꯤ ꯌꯧꯔꯣ꯫ ꯅꯪꯒꯤ ꯄꯋꯥꯔꯗꯣ ꯑꯩꯅ ꯅꯣꯡꯃ ꯃꯆꯦꯠ ꯑꯃ ꯄꯤꯕꯤꯒꯅꯤ꯫ ꯉꯁꯤꯒꯤꯗꯤ ꯆꯠꯂꯒꯦ, ꯑꯩ ꯆꯠꯂꯒꯦ꯫ ꯑꯣꯖꯥ! ꯑꯣꯖꯥ! ꯑꯣ, ꯕꯥꯕꯥ! ꯑꯣ, ꯂꯤꯛꯂꯥꯡ! ꯇꯝꯅ ꯃꯣꯕꯥꯏꯜꯕꯨ ꯂꯧꯔꯦ꯫ ꯑꯣ, ꯂꯤꯛꯂꯥꯡ! ꯑꯣ, ꯕꯥꯕꯥꯎ! ꯇꯝꯅ ꯃꯣꯕꯥꯏꯜꯕꯨ ꯂꯧꯔꯦꯕ꯫ ꯗꯗꯥ, ꯑꯩꯈꯣꯏ ꯁ꯭ꯀꯨꯜ ꯊꯦꯡꯉꯦ, ꯆꯤꯆꯦ ꯉꯥꯏꯔꯝꯃꯦ, ꯆꯠꯁꯦ꯫ ꯍꯣꯏ꯫ ꯏꯆꯟ ꯍꯣꯏ ꯁ꯭ꯀꯨꯜ ꯉꯟꯅ ꯍꯜꯂꯛꯄꯤ ꯇꯥꯟꯅꯁꯦ꯫ ꯍꯣꯏ, ꯗꯗꯥ꯫ ꯏꯌꯥꯝꯕ, ꯑꯉꯥꯡ ꯂꯥꯛꯀꯅꯤꯁꯨ ꯀꯌꯥꯝ ꯋꯥꯠꯂꯤꯒꯦ? ꯂꯥꯛꯑꯅꯤ ꯀꯩꯅꯣ, ꯃꯥꯅ ꯍꯦꯛ ꯂꯥꯛꯄ ꯃꯇꯝꯗꯨꯗꯤ ꯌꯧꯔꯕꯅꯤ꯫ ꯃꯥ ꯁꯨꯡꯁꯣꯏ ꯁꯣꯏꯗꯅ ꯁꯤ ꯃꯇꯝꯗꯤ ꯂꯥꯛꯅꯤ, ꯂꯥꯛꯇꯤ ꯂꯥꯛꯅꯤ ꯃꯥ꯫ ꯍꯣꯏ ꯏꯌꯥꯝꯕ, ꯑꯗꯣ ꯑꯉꯥꯡꯗꯣ ꯑꯩꯈꯣꯏꯅ ꯉꯥꯏꯕ ꯌꯥꯕ ꯉꯥꯏꯔꯒ ꯀꯔꯤꯒꯨꯝꯕ ꯂꯥꯛꯇ꯭ꯔꯗꯤ ꯀꯃꯥꯏꯅ ꯇꯧꯕ? ꯃꯥ ꯁꯨꯡꯁꯣꯏ ꯁꯣꯏꯗꯅ ꯂꯥꯛꯀꯅꯤ, ꯑꯩ ꯈꯪꯖꯕꯤ ꯈꯔ ꯂꯩꯌꯦ, ꯃꯥ ꯁꯨꯡꯁꯣꯏ ꯁꯣꯏꯗꯅ ꯂꯥꯛꯀꯅꯤꯕ꯫ ꯃꯌꯥꯝꯕ, ꯑꯉꯥꯡꯁꯤ ꯁꯣꯏꯗꯕꯤꯗꯤ ꯂꯥꯛꯇꯤ ꯂꯥꯛꯀꯅꯤꯀꯣ? ꯂꯥꯛꯀꯅꯤ, ꯃꯥ ꯁꯤꯒꯤ ꯂꯝꯕꯤꯁꯤꯗ ꯃꯥ ꯁꯨꯡꯁꯣꯏ ꯁꯣꯏꯗꯕꯤ ꯂꯥꯛꯀꯅꯤꯕ ꯃꯥ꯫ ꯏꯌꯥꯝꯕ, ꯂꯥꯛꯇ꯭ꯔꯗꯤ ꯀꯝꯗꯧꯕ? ꯂꯥꯛꯀꯅꯤ ꯍꯥꯏꯕꯅꯦ꯫ ꯑꯩꯅ ꯁꯤꯗ ꯃꯥ ꯉꯥꯏꯔꯤꯁꯤ, ꯃꯥ ꯐꯥꯅꯕ ꯉꯥꯏꯔꯤꯁꯦ ꯃꯇꯝ ꯀꯨꯏꯔꯕꯅꯦ꯫ ꯑꯗꯣ ꯑꯩꯈꯣꯏ ꯃꯌꯥꯝꯅꯦ, ꯄꯨꯂꯞꯅꯦ ꯈꯪꯕ꯭ꯔꯥ? ꯃꯥ ꯍꯦꯛ ꯂꯥꯛꯄ ꯌꯣꯝꯁꯤꯜꯂꯒ ꯄꯨꯂꯞ ꯑꯣꯏꯅ ꯐꯥꯒꯗꯕꯅꯤꯀꯣ꯫ ꯐꯥꯒꯗꯕꯅꯤ꯫ ꯑꯗꯣ ꯍꯦꯔꯥ ꯏꯕꯣ, ꯅꯪꯒ ꯇꯟꯖꯥꯁꯤꯗ꯫ ꯑꯦ, ꯃꯌꯥꯝꯕ, ꯇꯂꯞ ꯊꯤꯠꯄꯅꯦ꯫ ꯑꯁ, ꯇꯟꯖꯥ ꯍꯥꯏꯁꯤꯕꯨ꯫ ꯅꯣꯏ ꯆꯥꯈꯤꯅꯤ ꯑꯩꯅꯀꯣ꯫ ꯂꯣꯠꯄꯅꯦꯅꯦ꯫ ꯑꯦ, ꯏꯌꯥꯝꯕ, ꯑꯉꯥꯡ ꯑꯃ ꯂꯥꯛꯑꯦ ꯑꯗꯣ꯫ ꯍꯥ? ꯑꯦ, ꯍꯥ? ꯃꯥꯅ ꯁꯤꯅꯤ ꯂꯣ꯫ ꯂꯣ, ꯁꯤ ꯐꯥꯏꯁꯤ ꯂꯣ꯫ ꯑꯩ ꯃꯧ ꯂꯧꯒꯗꯕ ꯅꯨꯄꯥ ꯅꯠꯇꯦ꯫ ꯈꯪꯉꯦꯗꯅ? ꯅꯣꯏ ꯍꯧꯖꯤꯛꯀꯥꯟꯒꯤ ꯃꯧꯅ ꯄꯥꯈꯪ ꯐꯥ ꯐꯥ ꯂꯩꯕꯗꯣ, ꯑꯗꯨꯒꯨꯝꯕ ꯅꯨꯄꯥꯗꯣ ꯑꯩꯉꯣꯟꯗꯗꯤ ꯌꯥꯔꯣꯏ꯫ ꯈꯪꯉꯦꯗꯅ? ꯊꯝꯃꯣ꯫ ꯍꯜꯂꯣ? ꯁꯤꯕꯨ ꯀꯔꯤ ꯂꯝ ꯑꯣꯏꯕꯤꯔꯕꯅꯣ? ꯀꯔꯤ, ꯎꯔꯤꯄꯣꯛ? ꯑꯣ, ꯏꯕꯦꯝꯃꯒꯤ ꯃꯤꯡꯅ ꯀꯔꯤ? ꯂꯩꯁꯅꯥ꯫ ꯃꯤꯡꯗꯤ ꯌꯥꯝ ꯐꯖꯩꯍꯦ, ꯂꯩꯁꯥꯕꯤ ꯑꯣꯏꯔꯝꯗꯧ ꯃꯥꯜꯂꯤꯗ꯫ ꯑꯣ, ꯑꯩ ꯉꯁꯥꯏ ꯈꯜꯂꯦꯕ, ꯑꯩꯅ ꯂꯩꯁꯥꯕꯤ ꯑꯣꯏꯔꯝꯅꯤ, ꯆꯨꯝꯃꯦꯕ ꯇꯣ꯫ ꯑꯩꯕꯨꯔꯣ? ꯑꯁ, ꯑꯩꯁꯨ ꯄꯥꯈꯪ, ꯐꯖꯈ꯭ꯔꯕ ꯄꯥꯈꯪꯅꯤ, ꯋꯥꯡ ꯆꯥꯎꯔꯗꯅ꯫ ꯈꯔ ꯏꯕꯦꯝꯃꯅ ꯍꯦꯛ ꯎꯕꯗ ꯑꯩꯁꯦ ꯅꯨꯡꯁꯤ ꯉꯛꯀꯗꯣꯏꯖꯥꯠꯅꯤꯍꯦ꯫ ꯌꯥꯝ ꯅꯨꯡꯉꯥꯏ꯫ ꯑꯣꯖꯥ! ꯑꯣꯖꯥ! ꯑꯣ, ꯑꯣꯖꯥ! ꯑꯣ, ꯑꯣꯖꯥ! ꯑꯩ ꯂꯥꯛꯏ, ꯑꯣꯖꯥ꯫ ꯑꯩꯈꯣꯏ ꯑꯉꯥꯡ ꯑꯃ ꯂꯥꯛꯏ, ꯏꯕꯦꯝꯃ, ꯉꯥꯛꯇꯪ ꯊꯝꯈꯤꯒꯦꯀꯣ꯫ ꯑꯣꯖꯥ, ꯅꯅꯥꯏꯗ ꯄꯋꯥꯔꯗꯣ ꯃꯆꯦꯠ ꯑꯝꯇ ꯄꯤꯕꯤꯔꯣ, ꯑꯣꯖꯥ꯫ ꯄꯤꯔꯒꯦ, ꯄꯤꯔꯒꯦ꯫ ꯆꯪꯉꯕ꯭ꯔꯥ? ꯄꯋꯥꯔ ꯆꯪꯉꯕ꯭ꯔꯥ? ꯑꯣꯖꯥ, ꯑꯩ ꯄꯋꯥꯔ ꯆꯪꯉꯦ, ꯑꯣꯖꯥ꯫ ꯑꯣ, ꯅꯪꯒꯤ ꯄꯋꯥꯔ ꯆꯪꯉꯗꯤ ꯆꯠꯂꯣ꯫ ꯅꯪꯒꯤ ꯐꯣꯟꯗꯨꯗꯤ ꯍꯥꯏꯔꯅꯨ꯫ ꯐꯔꯦ, ꯑꯣꯖꯥ, ꯑꯩ ꯐꯣꯟꯗꯨ ꯂꯧꯖꯍꯧꯔꯣ꯫ ꯑꯣꯖꯥꯅ ꯄꯋꯥꯔ ꯄꯤꯕꯤꯔꯕꯅꯤꯅ ꯑꯩ ꯌꯥꯝ ꯍꯔꯥꯎꯔꯦ꯫ ꯑꯗꯣ ꯅꯣꯡꯃꯒ ꯑꯃꯨꯛ ꯂꯥꯛꯈꯤꯅꯤ, ꯑꯣꯖꯥ꯫ ꯆꯠꯂꯣ, ꯆꯠꯂꯣ, ꯌꯥꯝ ꯊꯨ ꯆꯠꯂꯣ꯫ ꯆꯠꯂꯦ, ꯑꯣꯖꯥ꯫ ꯍꯦ, ꯅꯣꯏꯅꯤ ꯄꯨꯜꯂꯒ ꯃꯄꯥꯟ ꯊꯣꯛꯂꯛꯑꯣꯀꯣ꯫ ꯐꯖꯅ ꯄꯨꯜꯂ ꯊꯝꯃꯣ꯫ ꯊꯣꯡ ꯃꯄꯥꯟꯗ ꯉꯥꯏ꯫ ꯅꯪ ꯁꯣ ꯐꯖꯅ ꯂꯣꯟꯁꯤꯜꯂꯝꯕ꯭ꯔꯥ? ꯂꯣꯟꯁꯤꯜꯂꯝꯃꯤ, ꯃꯌꯥꯝꯕ꯫ ꯐꯔꯦ꯫ ꯏꯌꯥꯝꯕ, ꯉꯁꯤ ꯑꯩꯈꯣꯏꯅ ꯐꯥꯔꯤꯕ ꯑꯉꯥꯡꯁꯤꯕꯨ ꯁꯦꯜ ꯀꯌꯥꯃꯨꯛꯀꯤ ꯑꯣꯏꯗꯣꯏꯅꯣ? ꯑꯩꯗꯤ ꯑꯅꯧꯕ ꯊꯣꯛꯄ ꯑꯥꯏꯐꯣꯟ 11 ꯄ꯭ꯔꯣꯗꯣ ꯑꯗꯨꯝꯇꯪ ꯂꯩꯒꯦ ꯈꯜꯂꯤꯌꯦ꯫ ꯀꯔꯤꯒꯤ ꯑꯥꯏꯐꯣꯟ 11ꯅꯣ? ꯑꯥꯏꯐꯣꯟ 6 ꯄꯥꯏꯔꯗꯤ ꯌꯥꯝ ꯊꯣꯛ꯫ ꯌꯥꯔꯦ, ꯅꯣꯏꯅꯁꯨꯕꯀꯣ꯫ ꯏꯌꯥꯝꯕ, ꯀꯔꯤꯒꯤ ꯑꯥꯏꯐꯣꯟ? ꯑꯩꯒꯤꯗꯤ ꯑꯣꯞꯄꯣ ꯑꯝꯇꯪ ꯌꯥꯝ꯫ ꯅꯪꯁꯨ ꯑꯃꯨꯛ ꯌꯥꯎꯔꯛꯑꯕ? ꯃꯌꯥꯝꯕ, ꯉꯁꯥꯏꯗꯩ ꯋꯥꯔꯤ ꯁꯥꯟꯅꯩꯁꯤ ꯐꯣꯟꯒꯤ ꯃꯔꯝ ꯉꯥꯛꯇ꯫ ꯑꯩꯗꯤ ꯇꯟꯕꯨ ꯇꯜꯂꯦꯗ꯫ ꯅꯪ ꯈꯤꯇꯪ ꯒ꯭ꯌꯥꯟ ꯇꯥ ꯃꯥꯜꯂꯦ ꯅꯪ꯫ ꯃꯌꯥꯝꯕ, ꯑꯩꯒꯤꯗꯤ ꯇꯦꯕ꯭ꯂꯦꯠꯇꯣ ꯑꯣꯏꯅ ꯇꯧꯁꯤꯗꯅ꯫ ꯆꯠꯂ ꯑꯥꯗ! ꯃꯁꯛꯁꯤꯡꯁꯤꯅ ꯄꯥꯅꯤꯄꯨꯔꯤ ꯃꯥꯟꯕ ꯉꯥꯛꯇ꯫ ꯐꯣꯟ ꯅꯨꯡ, ꯑꯩꯅ ꯍꯧꯖꯤꯛ ꯑꯉꯥꯡ ꯐꯥꯔꯤꯁꯦ ꯑꯩ ꯏꯌꯥꯝꯕ ꯍꯥꯠꯈꯤꯕꯒꯤ ꯂꯃꯟ ꯈꯨꯝꯅꯕꯒꯤꯗꯃꯛꯇꯅꯦ꯫ ꯈꯨꯝꯒꯗꯧꯅꯦ꯫ ꯈꯨꯝꯒꯗꯧꯅꯦ, ꯈꯨꯝꯒꯗꯧꯅꯦ꯫ ꯈꯨꯝꯁꯤ, ꯈꯨꯝꯁꯤ꯫ ꯑꯗꯣ ꯁꯤꯒꯤ ꯑꯉꯥꯡꯁꯦ, ꯃꯥꯁꯦ ꯁꯛꯇꯤ ꯄꯥꯏꯕ ꯑꯉꯥꯡꯅꯦ, ꯄꯋꯥꯔ ꯄꯥꯏꯕ ꯑꯉꯥꯡꯅꯦꯕ꯫ ꯑꯗꯨꯅ ꯃꯥꯒꯤ ꯄꯋꯥꯔꯁꯦ ꯃꯥꯅ ꯃꯃꯣꯏ ꯊꯣꯛꯄꯗ ꯄꯋꯥꯔ ꯊꯣꯛꯑꯦꯕ꯫ ꯑꯗꯨꯅ ꯃꯥꯒꯤ ꯃꯃꯣꯏꯁꯦ ꯑꯩꯈꯣꯏꯅ ꯊꯣꯛꯍꯟꯕ ꯉꯝ ꯇꯥꯔꯒꯗꯤ ꯑꯩ ꯄꯋꯥꯔ ꯄꯥꯏꯔꯅꯤ꯫ ꯑꯗꯨꯒ ꯏꯌꯥꯝꯕ ꯍꯥꯠꯈꯤꯕꯒꯤ ꯂꯃꯟ ꯑꯩ ꯁꯣꯏꯗꯅ ꯈꯨꯝꯒꯅꯤ꯫ ꯑꯗꯨꯗꯤ ꯆꯠꯂꯣ, ꯑꯉꯥꯡ ꯄꯨꯊꯣꯔꯛꯎ, ꯃꯃꯣꯏ ꯊꯣꯛꯅꯕ ꯇꯧꯁꯤ꯫ ꯆꯠꯂꯣ, ꯑꯉꯥꯡ ꯄꯨꯊꯣꯔꯛꯎ, ꯃꯃꯣꯏ ꯊꯣꯛꯅꯕ ꯇꯧꯁꯤ꯫ ꯄꯨꯊꯣꯔꯛꯑꯣ꯫ ꯄꯨꯊꯣꯔꯛꯑꯣ꯫ ꯁꯤꯗ ꯂꯥꯛꯑꯣ꯫ ꯌꯥꯔꯦ, ꯃꯊꯨꯟ ꯂꯪꯊꯣꯛ, ꯃꯊꯨꯟ ꯂꯪꯊꯣꯛ꯫ ꯅꯃꯣꯏ ꯊꯣꯛ, ꯅꯃꯣꯏ ꯊꯣꯛ, ꯍꯥꯏꯌꯨ, ꯍꯥꯏꯌꯨ, ꯅꯃꯣꯏ ꯊꯣꯛ, ꯅꯃꯣꯏ ꯊꯣꯛ, ꯅꯃꯣꯏ ꯊꯣꯛ꯫ ꯊꯣꯛ, ꯊꯣꯛ꯫ ꯅꯃꯣꯏ ꯊꯣꯛ, ꯅꯃꯣꯏ ꯊꯣꯛ꯫ ꯊꯣꯛꯎꯅꯦ꯫ ꯅꯃꯣꯏ ꯊꯣꯛ, ꯅꯃꯣꯏ ꯊꯣꯛꯅꯦ ꯍꯦ꯫ ꯅꯃꯣꯏ ꯊꯣꯛ꯫ ꯃꯃꯣꯏ ꯊꯣꯛ, ꯃꯊꯨꯟ ꯂꯪꯊꯣꯛ, ꯃꯊꯨꯟ ꯂꯪꯊꯣꯛ꯫ ꯑꯥꯗ ꯑꯉꯥꯡ ꯑꯃ ꯐꯥꯔꯦꯗꯅ꯫ ꯑꯁ, ꯑꯉꯥꯡꯁꯦ ꯑꯩ ꯀꯟꯗ꯭ꯔꯒꯗꯤ ꯐꯠꯇꯕꯁꯤꯡꯒꯤ ꯃꯈꯨꯠꯁꯤꯗ ꯇꯥꯈ꯭ꯔꯒꯅꯤ꯫ ꯃꯁꯤꯗꯤ ꯑꯩ ꯆꯠꯂꯒꯦ꯫ ꯀꯩꯅꯣ ꯁꯤ ꯇꯥꯔꯝꯃꯤꯁꯤꯗꯤ? ꯁ꯭ꯋꯥꯏꯒꯤ ꯂꯩꯀꯥꯏ ꯃꯤꯁꯤꯡꯁꯤ ꯌꯥꯝ ꯐꯠꯇ꯭ꯔꯦꯍꯦ ꯁꯤꯗꯤ꯫ ꯅꯣꯛꯍꯜꯂꯣ, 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 ꯅꯣꯛꯍꯜꯂꯣ꯫ ꯅꯃꯣꯏ ꯊꯣꯛꯎꯅꯦ꯫ ꯊꯣꯛꯇꯦꯅꯦ, ꯅꯣꯛꯍꯜꯂꯣꯅꯦ, ꯅꯣꯛꯍꯜꯂꯣꯅꯦ꯫ ꯑꯉꯥꯡ ꯑꯗꯨ ꯊꯥꯗꯣꯛꯑꯣ꯫ ꯅꯈꯣꯏ ꯃꯉꯥ ꯆꯪꯗꯅ ꯑꯉꯥꯡ ꯑꯗꯨꯗ ꯀꯔꯤꯅꯣ ꯇꯧꯔꯤꯗꯣ? ꯃꯤꯔꯥꯡꯃꯦꯟ, ꯅꯪꯅ ꯑꯩꯒꯤ ꯏꯌꯥꯝꯕ ꯍꯥꯠꯈꯤꯕꯒꯤꯗꯃꯛꯇ ꯑꯩꯅ ꯍꯧꯖꯤꯛ ꯅꯪꯕꯨ ꯂꯃꯟ ꯈꯨꯝꯅꯕ ꯀꯣꯏꯊꯤ ꯊꯤꯕ ꯅꯨꯄꯥꯅꯤ꯫ ꯅꯪꯗꯤ ꯍꯧꯖꯤꯛ ꯅꯁꯥꯅ ꯊꯣꯡꯅ ꯅꯃꯪ ꯊꯤꯕ ꯂꯥꯛꯑꯦꯗꯣ꯫ ꯈꯪꯒꯅꯤ ꯉꯁꯤꯗꯤ ꯅꯁꯥꯅ ꯅꯃꯪ ꯊꯤꯕ ꯂꯥꯛꯑꯕꯅꯤꯅ꯫ ꯆꯪꯉꯣ, ꯄꯨꯂꯞ ꯊꯨꯞꯆꯟꯈ꯭ꯔꯣ꯫ ꯍꯦ, ꯉꯥꯏꯈꯣ! ꯉꯥꯏꯕ ꯌꯥꯔꯣꯏꯅꯦ, ꯂꯣꯏꯁꯜꯂꯨꯅꯦ꯫ ꯌꯥꯝꯕ ꯌꯥꯗ꯭ꯔꯦ, ꯁꯤꯗꯤ ꯌꯥꯗ꯭ꯔꯦ꯫ ꯑꯁ! ꯂꯥ, ꯂꯥ, ꯂꯥ꯫ ꯆꯪꯉꯣ꯫ ꯂꯥ, ꯂꯥ꯫ ꯑꯉꯥꯡ ꯄꯥꯏꯌꯨ, ꯑꯉꯥꯡ ꯄꯥꯏꯌꯨ꯫ ꯅꯪ ꯆꯪꯉꯣ, ꯅꯪ ꯆꯪꯉꯣ꯫ ꯍꯜꯂꯣ꯫ ꯅꯪꯒꯤ ꯅꯔꯨꯞ ꯅꯄꯤꯖꯥ ꯄꯨꯝꯅꯃꯛ ꯂꯣꯏꯅ ꯂꯣꯏꯁꯤꯟꯈ꯭ꯔꯕꯅꯤ꯫ ꯅꯊꯟꯗ ꯉꯥꯏꯔꯕꯅꯤ ꯍꯧꯖꯤꯛ꯫ ꯏꯊꯟꯗꯅ ꯅꯪ ꯉꯝꯒꯗ꯭ꯔꯥ? Come on. ꯄꯥꯜꯂꯝꯃꯅꯤ꯫ ꯀꯥꯏ ꯂꯩꯔꯦ? ꯑꯃꯨꯛ ꯍꯧꯒꯠꯂꯛꯏꯅꯦ꯫ ꯅꯪ ꯉꯁꯤ ꯑꯩꯅ ꯍꯥꯠꯂꯗꯕꯅꯦ꯫ ꯅꯣꯏ ꯂꯣꯏ ꯂꯧꯔꯣ꯫ ꯁꯥꯡꯉꯦꯍꯦ ꯅꯥꯎ, ꯏꯕꯥꯅꯤ ꯂꯥꯛꯏꯁꯦ ꯋꯥꯔꯦ꯫ ꯑꯩ ꯄꯪꯉꯦ ꯀꯌꯥꯗ꯫ ꯑꯩ ꯋꯦꯕ ꯀꯥꯞꯄꯒ ꯆꯠ ꯌꯥꯕꯅꯤ꯫ ꯑꯝꯇ ꯂꯩꯌꯨꯁꯦ꯫ ꯀꯩꯅꯣ, ꯑꯩ ꯄꯋꯥꯔ ꯂꯣꯏꯔꯖꯥꯠꯂꯣ? ꯋꯦꯕ ꯑꯝ ꯆꯠꯈꯤꯗ꯭ꯔꯦ꯫ ꯑꯁ, ꯅꯥꯎ, ꯑꯩ ꯈ꯭ꯋꯥꯡ ꯅꯥꯔꯦꯕ꯫ ꯉꯁꯥꯏꯗꯩ ꯄꯝꯕ ꯂꯥꯛꯄꯗꯣ꯫ ꯃꯌꯥꯝ ꯃꯇꯦꯡ ꯄꯥꯡꯃꯟꯗꯅꯀꯣ꯫ ꯂꯥꯎ꯫ ꯑꯩꯈꯣꯏ ꯗꯥꯗꯣ ꯍꯧꯖꯤꯛꯐꯥꯎ ꯂꯥꯛꯇꯦ꯫ ꯉꯁꯥꯏ ꯃꯥꯅ ꯁ꯭ꯀꯨꯜꯗꯒꯤ ꯍꯜꯂꯛꯄ ꯉꯟꯕꯤ ꯇꯥꯟꯁꯦ ꯍꯥꯏꯕꯗꯣ ꯍꯧꯖꯤꯛꯐꯥꯎ ꯂꯥꯛꯇꯦ, ꯀꯩꯗꯧꯔꯖꯥꯠꯅꯣ? ꯇꯥꯗ! ꯀꯩꯅꯣ ꯏꯇꯩꯃꯒ ꯌꯥꯝ ꯊꯤ ꯅꯥꯟꯅ ꯀꯥꯏ ꯆꯠꯄꯤꯗꯣꯏꯅꯣ? ꯅꯅꯥꯎ ꯑꯃꯨꯛ ꯐꯪꯖꯅꯗꯣꯏ ꯖꯥꯠꯂꯣ? ꯐꯪꯖꯅꯔꯣꯏ, ꯐꯪꯖꯅꯔꯣꯏ, ꯏꯅꯥꯎ ꯏꯕꯨꯡꯉꯣ꯫ ꯅꯣꯏ ꯅꯇꯩꯃꯒꯤ ꯑꯅꯣꯛꯇꯣ ꯇꯦꯛꯈ꯭ꯔꯦ꯫ ꯕꯖꯥꯔ ꯆꯠꯂꯒ ꯑꯅꯣꯞꯇꯪ ꯁꯦꯝꯕꯤꯔꯨꯒꯦꯅ ꯒꯥꯔꯤ ꯉꯥꯏꯔꯝꯃꯤꯅꯦ ꯅꯣꯏ ꯅꯇꯩꯃꯒ꯫ ꯑꯣ, ꯅꯣꯏ ꯇꯥꯃꯣꯁꯤꯅꯅꯦ ꯁꯦꯠ ꯂꯩꯇꯦ ꯂꯩꯇꯦꯅ ꯀꯨꯏꯔꯕꯅꯦ ꯑꯩ ꯃꯤꯠ ꯌꯦꯡꯊꯣꯔꯛꯇ꯭ꯔꯤꯁꯦ꯫ ꯑꯗꯨꯗꯅꯦ ꯉꯁꯤꯗꯤ ꯌꯦꯡꯊꯣꯛꯎꯒꯦꯅ ꯇꯧꯔꯝꯃꯤꯁꯦ꯫ ꯑꯁ, ꯏꯇꯩꯃ, ꯀꯩꯅꯣꯍꯦ, ꯑꯅꯣꯞꯀꯤ ꯋꯥꯕꯨ ꯌꯦꯡꯉꯣ꯫ ꯍꯧꯖꯤꯛ ꯅꯅꯥꯎꯗꯣ ꯉꯔꯥꯡꯇ ꯂꯩꯖꯔꯨꯗ ꯉꯥꯏꯔꯤꯕꯅꯦ꯫ ꯁꯤꯗ ꯈꯪꯕ꯭ꯔꯥ, ꯁꯣꯁꯤꯌꯦꯜ ꯃꯦꯗꯤꯌꯥ ꯑꯃꯁꯨꯡ ꯇꯤꯚꯤ ꯆꯦꯅꯦꯜꯗ ꯑꯦꯗꯁ ꯊꯦꯡꯅꯔꯛꯄꯩ ꯅꯅꯥꯎ ꯂꯩꯅꯦ꯫ ꯃꯈꯣꯏꯒꯤ ꯈꯨꯗꯣꯡꯆꯥꯕꯁꯦ ꯒ꯭ꯂꯥꯁ ꯑꯃꯁꯨꯡ ꯐ꯭ꯔꯦꯝꯗꯀꯣ ꯁꯨꯞꯅꯇꯪꯒꯤ ꯂꯨꯄꯥ 1000 ꯈꯛꯇꯗꯅꯦ ꯐꯪꯉꯤꯁꯦ꯫ ꯑꯗꯣ ꯑꯁ, ꯑꯩꯅ ꯉꯔꯥꯡ ꯂꯩ ꯆꯠꯄꯗ ꯏꯇꯩꯃꯗ ꯄꯛꯆꯒꯗꯕ ꯑꯅꯣꯞ ꯌꯥꯝ ꯌꯥꯎꯍꯧꯕꯅꯦ ꯏꯇꯩꯃ꯫ ꯑꯗꯨꯅ ꯇꯥꯃꯣ, ꯑꯗꯨꯗ ꯑꯣꯏꯅ ꯆꯠꯄꯤꯔꯣ, ꯑꯗꯨꯅ ꯐꯔꯅꯤ꯫ ꯑꯗꯨꯗꯤ ꯏꯅꯥꯎ ꯏꯕꯨꯡꯉꯣ, ꯅꯪꯅ ꯍꯥꯏꯒꯨꯝꯗꯅ ꯃꯣꯏꯒꯤ ꯂꯩꯐꯝꯗꯣ, ꯑꯦꯗ꯭ꯔꯦꯁꯇꯣ ꯑꯝꯇ ꯍꯥꯏꯕꯤꯌꯨꯅꯦ ꯑꯗꯨꯗꯤ꯫ ꯇꯥꯗ, ꯃꯐꯝꯒꯤ ꯋꯥꯕꯨ ꯌꯥꯝ ꯊꯤ ꯂꯥꯏꯔꯦ꯫ ꯔꯤꯝꯁ ꯔꯣꯗꯇ ꯂꯩꯕ ꯕꯕꯤꯅꯥꯗꯣ, ꯑꯗꯨꯒꯤ ꯍꯦꯛ ꯑꯣꯄꯣꯖꯤꯠꯇ ꯈꯪꯕ꯭ꯔꯥ, ꯚꯤꯖꯟ ꯋꯥꯛ ꯍꯥꯏꯅ ꯊꯥꯔ ꯂꯩꯔꯝꯅꯦ꯫ ꯑꯗꯨꯒ ꯈꯪꯕ꯭ꯔꯥ ꯇꯥꯗ, ꯃꯣꯏ ꯑꯣꯐꯔ ꯈꯨꯄꯤꯁꯦ ꯕꯦꯔꯥꯅꯦꯃꯤ꯫ ꯍꯥꯏꯗꯤ ꯑꯩꯈꯣꯏ ꯃꯤꯠ ꯌꯥꯝꯅ ꯁꯣꯛꯄꯒꯤ ꯂꯩꯗꯥꯏꯅꯦ, ꯒ꯭ꯂꯥꯁ ꯑꯊꯥꯕ, ꯒ꯭ꯂꯥꯁ ꯑꯄꯥꯕꯗꯣ, ꯑꯗꯨꯁꯨ ꯐ꯭ꯔꯦꯝꯒ ꯄꯨꯟꯅꯅ ꯂꯣꯏꯅꯃꯛ ꯂꯨꯄꯥ 1000ꯗ ꯄꯤꯊꯣꯛꯄꯤꯅꯦꯃꯤ ꯃꯣꯏ ꯈꯨꯄꯤꯁꯦ꯫ ꯑꯁ, ꯊꯤ ꯕꯦꯔꯥ ꯀꯥꯕꯤꯅꯦꯃꯤ꯫ ꯑꯗꯨ ꯏꯅꯥꯎ, ꯃꯣꯏ ꯑꯣꯐꯔꯗꯨꯕꯨ ꯀꯌꯥꯝ ꯀꯨꯏꯅ ꯄꯤꯗꯣꯏꯖꯥꯠꯅꯣꯅꯦ? ꯑꯣ, 2020ꯒꯤ ꯖꯅꯋꯥꯔꯤꯒꯤ ꯇꯥꯡ 2ꯗ, ꯑꯗꯨꯗꯩ ꯍꯧꯔꯒ ꯈꯪꯕ꯭ꯔꯥ, ꯆꯍꯤ ꯑꯃ ꯆꯨꯞꯅ ꯇꯧꯒꯗꯕ ꯑꯣꯐꯔꯅꯦ ꯃꯈꯣꯏꯒꯤꯁꯦ꯫ ꯇꯥꯃꯣ, ꯑꯗꯨꯗꯤ ꯏꯕꯥꯅꯤꯁꯨ ꯃꯤꯠꯀꯤ ꯗꯣꯛꯇꯔ ꯑꯃ ꯇꯥꯟꯅꯔꯨꯔꯁꯦ꯫ ꯍꯣꯏ, ꯍꯣꯏ꯫ ꯑꯗꯨꯗꯨꯒ ꯑꯅꯣꯞꯇꯨꯅ ꯃꯣꯏꯗꯒꯤ ꯑꯣꯏꯅ ꯂꯧꯔꯁꯦ꯫ ꯌꯥꯏ꯫ ꯑꯣꯐꯔꯁꯨ ꯂꯩꯕꯅꯤꯅ ꯌꯥꯏꯗꯅ꯫ ꯌꯥꯏ, ꯑꯗꯨꯅ ꯐꯔꯅꯤ꯫ ꯏꯇꯩꯃ, ꯑꯗꯨꯒꯤꯁꯨ ꯀꯩꯝꯇ ꯋꯥꯕꯤꯅꯤꯡꯉꯥꯏ ꯂꯩꯇꯦ꯫ ꯃꯈꯣꯏꯗ ꯈꯪꯕ꯭ꯔꯥ, ꯍꯥꯟꯅ ꯌꯦꯡꯕ ꯑꯃꯁꯨꯡ ꯅꯧꯅ ꯌꯦꯡꯕꯒꯤ ꯈꯪꯕ꯭ꯔꯥ, ꯈꯨꯗꯣꯡꯆꯥꯕꯗꯨ ꯂꯣꯏ ꯂꯩꯔꯝꯅꯦ꯫ ꯑꯗꯨꯗ ꯑꯣꯏꯅ ꯆꯠꯄꯤꯔꯒ ꯌꯦꯡꯕꯤꯕ ꯌꯥꯔꯅꯤ꯫ ꯑꯗꯣ ꯇꯥꯗ, ꯅꯅꯥꯎꯗꯣ ꯊꯦꯡꯉꯦ, ꯑꯗꯣ ꯅꯅꯥꯎꯗꯣ ꯆꯠꯅꯕ ꯇꯧꯔꯒꯦꯀꯣ, ꯇꯥꯗ꯫ ꯍꯣꯏ, ꯍꯣꯏ꯫ ꯑꯗꯣ ꯇꯥꯗ, ꯃꯈꯣꯏꯒꯤꯗꯣ ꯈꯪꯕ꯭ꯔꯥ, ꯃꯥꯟꯅꯕ ꯗꯨꯀꯥꯟ ꯌꯥꯝ ꯂꯩꯕꯅꯦꯕꯀꯣ, ꯄꯔꯦꯡ ꯁꯥꯅ꯫ ꯑꯗꯨꯒ ꯈꯪꯕ꯭ꯔꯥ, ꯚꯤꯖꯟ ꯋꯥꯛ ꯍꯥꯏꯅ ꯌꯦꯡꯕꯤꯔꯣ, ꯑꯗꯨ ꯆꯪꯉꯒ ꯑꯗꯨꯝ ꯂꯩꯕꯤꯕ ꯌꯥꯔꯅꯤ꯫ ꯆꯠꯂꯨꯈꯤꯒꯦ, ꯏꯇꯩꯃ꯫ ꯂꯦꯡꯁꯤꯟꯕꯤꯔꯛꯎ, ꯉꯁꯤꯃꯛ ꯃꯌꯥꯝꯒꯤꯗꯃꯛꯇ ꯑꯍꯣꯡꯕ ꯃꯃꯜꯗ ꯈꯨꯗꯣꯡꯆꯥꯕ ꯄꯤꯖꯔꯤ꯫ Vision work, RIMS road opposite, Babina diagnostic.